ꯑꯦꯛꯁꯟ ꯂꯧꯈꯠꯀꯗꯕꯅꯤ ꯍꯥꯏꯅ ꯂꯩꯉꯥꯛꯀꯤ ꯃꯐꯝꯗ ꯊꯝꯈꯤꯕ ꯗꯤꯃꯥꯟ ꯑꯗꯣ ꯑꯩꯍꯥꯛꯀꯤ ꯑꯣꯏꯅꯗꯤ ꯑꯍꯣꯡꯕ ꯂꯩꯇꯦ ꯁ꯭ꯇꯦꯠ ꯑꯁꯤꯗ ꯍꯧꯖꯤꯛ ꯑꯣꯏꯔꯤꯕ ꯏꯁꯨ ꯑꯁꯤꯒꯤ ꯃꯇꯥꯡꯗ ꯃꯔꯨꯑꯣꯏꯕ ꯔꯣꯜ ꯂꯧꯔꯤꯕ ꯃꯅꯤꯄꯨꯔꯒꯤ ꯂꯣ ꯑꯦꯟ ꯑꯣꯔꯗꯔ ꯊꯨꯒꯥꯏꯅꯕ ꯍꯣꯠꯅꯕꯗ ꯑꯆꯧꯕ ꯔꯣꯜ ꯂꯧꯔꯤꯕ ꯑꯩꯈꯣꯏꯒꯤ ꯀꯨꯀꯤ MLA 10 ꯍꯥꯏꯕ ꯇꯥꯔꯦ ꯃꯈꯣꯏ 10 ꯍꯥꯎꯁꯅ ꯄꯤꯔꯤꯕ ꯄꯋꯥꯔꯁꯤꯡ ꯑꯁꯦ ꯑꯩꯈꯣꯏ ꯂꯩꯉꯥꯛꯀꯤ ꯃꯥꯏꯀꯩꯗꯒꯤ ꯃꯇꯝ ꯆꯥꯅ ꯂꯧꯊꯣꯔꯛꯇꯕꯅ ꯃꯔꯝ ꯑꯣꯏꯔꯀꯥꯟꯗ ꯃꯅꯤꯄꯨꯔꯒꯤ ꯏꯁꯨ ꯑꯁꯦ ꯃꯈꯥ ꯑꯁꯨꯝ ꯁꯝꯊꯔꯛꯄ ꯑꯁꯤꯅ ꯃꯔꯝ ꯑꯣꯏꯔꯒ ꯑꯩꯍꯥꯛꯅ ꯍꯧꯈꯤꯕ ꯑꯩꯈꯣꯏꯒꯤ ꯁꯦꯞꯇꯦꯝꯕꯔꯒꯤ ꯇꯥꯔꯤꯛ 10ꯗ ꯒꯣꯚꯔꯟꯃꯦꯟꯠꯇ ꯅꯨꯃꯤꯠ 15ꯅꯤꯒꯤ ꯃꯇꯝ ꯑꯃꯈꯛ ꯊꯥꯖꯈꯤ ꯑꯗꯨꯕꯨ ꯑꯩꯍꯥꯛꯅ ꯊꯥꯖꯈꯤꯕ ꯃꯇꯝ ꯑꯗꯨ ꯁꯨꯔꯕ ꯐꯥꯎꯕꯗ ꯒꯣꯚꯔꯟꯃꯦꯟꯠꯀꯤ ꯁꯥꯏꯠꯇꯒꯤ ꯀꯔꯤꯒꯨꯝꯕ ꯃꯈꯜ ꯑꯃꯠꯇꯒꯤ ꯊꯕꯛ ꯊꯧꯔꯝ ꯑꯃꯠꯇ ꯂꯧꯈꯠꯂꯛꯇꯕꯅ ꯃꯔꯝ ꯑꯣꯏꯔꯀꯥꯟꯗ ꯑꯩꯍꯥꯛꯅ ꯆꯤꯐ ꯃꯤꯅꯤꯁꯇꯔꯒꯤ ꯕꯪꯒ꯭ꯂꯣ ꯃꯃꯥꯡꯗ ꯁꯨꯁꯥꯏꯠ ꯄ꯭ꯔꯣꯇꯦꯁ ꯇꯧꯒꯅꯤ ꯍꯥꯏꯅ ꯑꯩꯍꯥꯛꯅ ꯃꯤꯌꯥꯝꯗ ꯈꯪꯍꯟꯖꯈꯤꯕꯅꯤ ꯑꯗꯨꯃꯛꯄꯨ ꯑꯩꯍꯥꯛꯅ ꯑꯦꯖꯤꯇꯦꯁꯟ ꯆꯪꯁꯤꯟꯒꯗꯧꯔꯤꯕ ꯅꯨꯃꯤꯠ ꯑꯗꯨꯃꯛꯀꯤ ꯑꯌꯨꯛ ꯑꯉꯟꯕꯗ ꯑꯩꯍꯥꯛꯁꯦ ꯄꯣꯔꯣꯝꯄꯥꯠ ꯄꯨꯂꯤꯁꯀꯤ ꯇꯤꯝ ꯑꯃꯅ ꯐꯥꯔꯕ ꯃꯇꯨꯡꯗ ꯑꯩꯍꯥꯛꯁꯦ 15 ꯗꯦꯖꯀꯤ ꯖꯨꯗꯤꯁꯤꯌꯦꯜ ꯀꯁꯇꯗꯤꯗ ꯔꯤꯃꯥꯟ ꯂꯧꯊꯔꯕ ꯃꯇꯨꯡ ꯑꯗꯨꯗꯒꯤ ꯃꯈꯥ ꯁꯥꯡꯊꯅ ꯃꯇꯝ ꯈꯔ ꯂꯩꯔꯕ ꯃꯇꯨꯡꯗ ꯉꯁꯤꯁꯦ ꯀꯣꯔꯠꯀꯤ ꯁꯥꯏꯠꯇꯒꯤ ꯑꯩꯍꯥꯛꯄꯨ ꯊꯥꯗꯣꯛꯄꯤꯔꯛꯑꯦ ꯑꯗꯨꯝ ꯑꯣꯏꯅꯃꯛ ꯑꯩꯍꯥꯛꯅ ꯃꯅꯤꯄꯨꯔ ꯃꯤꯌꯥꯝ ꯑꯃꯗꯤ ꯂꯩꯉꯥꯛꯇ ꯊꯝꯖꯅꯤꯡꯕ ꯋꯥꯐꯝꯗꯤ ꯑꯩꯍꯥꯛꯅ ꯍꯧꯖꯤꯛ ꯆꯪꯁꯤꯟꯖꯔꯤꯕ ꯑꯦꯖꯤꯇꯦꯁꯟ ꯑꯁꯤ ꯑꯩꯈꯣꯏ ꯂꯩꯉꯥꯛꯇ ꯑꯇꯝꯅꯅ ꯁꯤꯡꯅꯕꯒꯤ ꯄꯣꯠ ꯅꯠꯇꯦ ꯃꯔꯨꯑꯣꯏꯅ ꯑꯩꯍꯥꯛꯅ ꯇꯧꯖꯔꯤꯕ ꯑꯁꯤꯗꯤ ꯂꯩꯉꯥꯛꯇ ꯁꯄꯣꯔꯠ ꯇꯧꯕꯅꯤ ꯃꯅꯤꯄꯨꯔ ꯊꯨꯒꯥꯏꯕ ꯄꯥꯝꯂꯤꯕ ꯃꯤꯑꯣꯏꯁꯤꯡ ꯑꯁꯤꯗ ꯂꯩꯉꯥꯛꯀꯤ ꯁꯥꯏꯠꯇꯒꯤ ꯑꯃꯗꯤ ꯄꯥꯔꯇꯤꯒꯤ ꯁꯥꯏꯠꯇꯒꯤ ꯑꯍꯛꯄ ꯆꯩꯔꯥꯛ ꯄꯤꯕꯤꯌꯨ ꯍꯥꯏꯖꯕ ꯑꯁꯤꯗ ꯑꯣꯟꯅ ꯇꯩꯅꯕ ꯔꯤꯄ꯭ꯂꯥꯏ ꯑꯣꯏꯅ ꯂꯩꯉꯥꯛꯀꯤ ꯃꯥꯏꯀꯩꯗꯒꯤ ꯑꯩꯍꯥꯛꯄꯨ ꯐꯥꯖꯤꯜꯂꯒ ꯖꯦꯜꯗ ꯊꯝꯕꯤꯕ ꯑꯃꯗꯤ ꯑꯩꯍꯥꯛꯅ ꯆꯪꯁꯤꯟꯖꯔꯤꯕ ꯑꯦꯖꯤꯇꯦꯁꯟ ꯑꯁꯤꯗ ꯌꯨꯠ ꯑꯃ ꯑꯣꯏꯅ ꯑꯩꯍꯥꯛꯄꯨ ꯁꯤꯍꯟꯕ ꯄꯥꯝꯗꯕ ꯌꯨꯠꯁꯤꯡꯅ ꯑꯩꯍꯥꯛꯀꯤ ꯑꯦꯖꯤꯇꯦꯁꯟ ꯑꯁꯤꯗ ꯑꯇꯣꯞꯄ ꯃꯥꯏꯀꯩ ꯑꯃꯗ ꯂꯥꯛꯂꯒ ꯏꯁꯨ ꯑꯁꯦ ꯑꯆꯨꯝꯕ ꯃꯥꯏꯌꯣꯟ ꯑꯃꯗ ꯄꯨꯔꯛꯅꯕꯒꯤꯗꯃꯛꯇ ꯑꯩꯍꯥꯛꯄꯨ ꯁꯤꯕ ꯌꯥꯗꯦ ꯍꯥꯏꯗꯨꯅ ꯑꯩꯍꯥꯛꯀꯤꯗꯃꯛꯇ ꯏꯆꯪ ꯊꯧꯅ ꯂꯦꯞꯄꯤꯈꯤꯕ ꯌꯨꯠ ꯑꯣꯐ ꯃꯅꯤꯄꯨꯔꯒꯤ ꯊꯧꯃꯤꯁꯤꯡꯁꯨ ꯂꯩꯉꯥꯛꯅ ꯑꯩꯍꯥꯛꯀꯤ ꯑꯦꯖꯤꯇꯦꯁꯟ ꯑꯁꯤꯒ ꯃꯔꯤ ꯂꯩꯅꯅ ꯐꯥꯖꯤꯟꯈꯤꯕ ꯑꯁꯤꯗ ꯅꯠꯇꯅ ꯇꯣꯉꯥꯟ ꯇꯣꯉꯥꯟꯕ ꯆꯥꯔꯖ ꯀꯌꯥ ꯑꯃ ꯄꯥꯟꯁꯤꯜꯂꯒ ꯃꯈꯣꯏꯁꯨ ꯀꯩꯁꯨꯝꯁꯪꯗ ꯊꯝꯖꯤꯟꯕꯤꯕ ꯑꯃꯗꯤ ꯑꯩꯍꯥꯛꯀꯤ ꯑꯦꯖꯤꯇꯦꯁꯟ ꯑꯁꯤꯕꯨꯁꯨ ꯅꯝꯊꯅꯕ ꯍꯣꯠꯅꯔꯒ ꯂꯥꯛꯂꯤꯕ ꯒꯣꯚꯔꯟꯃꯦꯟꯠꯀꯤ ꯊꯧꯑꯣꯡ ꯑꯁꯦ ꯑꯩꯍꯥꯛꯅ ꯑꯗꯨꯛꯀꯤ ꯃꯇꯤꯛ ꯅꯨꯡꯉꯥꯏꯖꯗꯦ ꯑꯗꯨꯝ ꯑꯣꯏꯅꯃꯛ ꯑꯩꯍꯥꯛ ꯉꯁꯤ ꯔꯤꯂꯤꯁ ꯇꯧꯕꯤꯔꯛꯑꯦ ꯀꯣꯔꯠꯀꯤ ꯁꯥꯏꯠꯇꯒꯤ ꯑꯗꯨꯃꯛꯄꯨ ꯁꯤꯗꯒꯤ ꯊꯣꯛꯑꯕ ꯃꯇꯨꯡꯗ ꯑꯩꯍꯥꯛꯀꯤ ꯑꯦꯖꯤꯇꯦꯁꯟ ꯍꯥꯏꯕ ꯇꯥꯔꯦ ꯑꯩꯍꯥꯛꯅ ꯀꯨꯀꯤ MLA 10ꯒꯤ ꯃꯐꯝꯗ ꯑꯦꯛꯁꯟ ꯂꯧꯈꯠꯀꯗꯕꯅꯤ ꯍꯥꯏꯅ ꯂꯩꯉꯥꯛꯀꯤ ꯃꯐꯝꯗ ꯊꯝꯈꯤꯕ ꯗꯤꯃꯥꯟ ꯑꯗꯣ ꯑꯩꯍꯥꯛꯀꯤ ꯑꯣꯏꯅꯗꯤ ꯑꯍꯣꯡꯕ ꯂꯩꯇꯦ ꯁꯤꯗꯒꯤ ꯊꯣꯛꯂꯛꯂꯕꯁꯨ ꯑꯩꯍꯥꯛꯅ ꯀꯔꯝꯕ ꯑꯦꯖꯤꯇꯦꯁꯟꯁꯤꯡ ꯂꯩꯉꯥꯛꯀꯤ ꯃꯐꯝꯗ ꯆꯪꯁꯤꯟꯒꯗꯒꯦ ꯍꯥꯏꯕꯗꯨꯗꯤ ꯑꯩꯍꯥꯛꯅ ꯆꯞ ꯆꯥꯅ ꯂꯥꯎꯊꯣꯛꯇ꯭ꯔꯒꯁꯨ ꯑꯩꯈꯣꯏ ꯏꯊꯤꯛꯁ ꯀꯃꯤꯇꯤꯒꯤ ꯂꯩꯔꯤꯕ ꯃꯔꯨꯑꯣꯏꯕ ꯃꯤꯑꯣꯏꯁꯤꯡ ꯎꯅꯒꯅꯤ ꯑꯗꯨꯒ ꯁ꯭ꯇꯦꯠꯇ ꯂꯩꯔꯤꯕ ꯀꯨꯀꯤ MLA 10 ꯑꯁꯤꯒꯤ ꯃꯊꯛꯇ ꯑꯦꯛꯁꯟ ꯂꯧꯈꯠꯄ ꯉꯝꯒꯗꯕ ꯃꯤꯑꯣꯏꯁꯤꯡ ꯍꯛꯊꯦꯡꯅꯅ ꯎꯅꯒꯅꯤ ꯑꯗꯨꯒ ꯑꯩꯍꯥꯛꯅ ꯎꯅꯒꯗꯧꯔꯤꯕ ꯑꯁꯤꯗ ꯃꯈꯣꯏꯅ ꯆꯞ ꯆꯥꯅ ꯊꯕꯛꯇꯣ ꯑꯣꯟꯊꯣꯛꯄ ꯉꯝꯃꯣꯏꯗꯕꯒꯤ ꯄꯣꯠ ꯑꯃ ꯂꯥꯛꯄ ꯇꯥꯔꯒꯗꯤ ꯑꯩꯍꯥꯛ ꯃꯍꯧꯁꯥꯒꯨꯝ ꯑꯩꯍꯥꯛ ꯗꯦꯜꯂꯤꯗꯒꯤ ꯑꯦꯖꯤꯇꯦꯁꯟ ꯍꯧꯖꯔꯛꯈꯤꯕꯅꯤ ꯑꯗꯨꯅ ꯑꯗꯨꯒꯤ ꯃꯈꯥ ꯁꯝꯊꯔꯛꯄ ꯁꯔꯨꯛ ꯑꯃ ꯑꯣꯏꯅ ꯁ꯭ꯇꯦꯠꯇ ꯃꯗꯨꯒꯤ ꯑꯩꯅ ꯆꯪꯁꯤꯟꯖꯔꯛꯀꯗꯧꯔꯤꯕ ꯑꯦꯖꯤꯇꯦꯁꯟ ꯑꯁꯤꯒꯤ ꯃꯍꯩ ꯐꯪꯉꯣꯏꯗꯕ ꯑꯣꯏꯕ ꯇꯥꯔꯒꯗꯤ ꯗꯦꯜꯂꯤꯗ ꯑꯩꯍꯥꯛꯀꯤ ꯑꯦꯖꯤꯇꯦꯁꯟ ꯃꯈꯥ ꯆꯠꯊꯅꯕꯒꯤꯗꯃꯛꯇ ꯁꯦꯝ ꯁꯥꯔꯒꯅꯤ ꯍꯥꯏꯕ ꯋꯥꯐꯝꯁꯦ